ꯑꯗꯨꯁꯨ ꯑꯥꯔꯃꯤꯒꯤ ꯀꯦꯝꯗꯒꯤ ꯃꯩꯇꯩ ꯃꯤ ꯑꯃ ꯃꯥꯡꯉꯤꯕ꯫ ꯑꯗꯨꯒ ꯑꯥꯔꯃꯤꯅꯁꯨ ꯍꯧꯖꯤꯛ ꯋꯥ ꯈꯪꯗꯕ ꯔꯦꯁꯄꯣꯟꯁꯤꯕꯜ ꯂꯧꯗꯦ꯫ ꯇꯁꯦꯡꯅ ꯍꯥꯏꯔꯨꯔꯒꯗꯤꯀꯣ, ꯁꯥꯎꯗꯤ ꯁꯥꯎꯒꯅꯨꯀꯣ, ꯅꯣꯏꯁꯦ ꯑꯁꯦꯡꯕ ꯃꯩꯇꯩ ꯏ ꯑꯁꯦꯡꯕ ꯆꯦꯟꯕ ꯅꯠꯇꯦꯕ꯫ ꯑꯗꯨꯅ ꯅꯣꯏ ꯂꯦꯞꯅꯤꯡꯗ꯭ꯔꯤꯅꯦꯕ, ꯃꯔꯝꯗꯤ ꯅꯣꯏꯒꯤ ꯐꯦꯃꯤꯂꯤꯗ ꯑꯣꯏꯗꯕꯅꯤꯅ, ꯅꯪꯒꯤ ꯅꯆꯤꯟ ꯅꯅꯥꯎꯗ ꯑꯣꯏꯗꯕꯅꯤꯅ, ꯑꯗꯨꯅ ꯅꯣꯏ ꯂꯦꯞꯅꯤꯡꯗꯦꯕ꯫ ꯑꯩꯈꯣꯏ ꯁꯦꯟꯇ꯭ꯔꯦꯜꯅꯁꯨ ꯃꯩꯇꯩꯒꯤ ꯑꯋꯥꯕꯗꯤ ꯌꯦꯡꯕꯤꯗꯦ꯫ ꯁꯝꯅ ꯍꯥꯏꯔꯕꯗ ꯃꯌꯥꯝ, ꯑꯩꯒꯤ ꯃꯔꯨꯞ ꯃꯄꯥꯡꯁꯤꯡꯅꯀꯣ, ꯁꯤꯗ ꯑꯁꯥꯝꯗ ꯄꯣꯛꯑ ꯆꯥꯎꯔꯦꯕ ꯑꯩꯗꯤꯀꯣ, ꯃꯣꯏꯅ ꯍꯥꯏꯁꯦ, "ꯀꯩꯅꯣ ꯅꯣꯏ ꯃꯩꯇꯩ ꯇꯧꯔꯤꯁꯦꯅ, ꯑꯗꯨꯒ ꯅꯣꯏ ꯀꯩꯅꯣ ꯅꯣꯏꯗ ꯑꯋꯥꯕ ꯇꯥꯔꯤꯁꯦꯅ?" ꯌꯥꯝ ꯊꯤ ꯅꯨꯡꯉꯥꯏꯇꯦ, ꯄꯦꯟꯗꯦ ꯍꯥꯏꯕꯀꯣ꯫ ꯑꯩ ꯈꯨꯝꯐꯝ ꯈꯪꯗꯦꯕ ꯃꯌꯥꯝ꯫ सबके ऊपर इंसल्ट है ये। हाँ? मणिपुर के अंदर पे ये हेडक्वार्टर है ना, आर्मी का हेडक्वार्टर है। इतना सारा आर्मी होने के बावजूद भी एक इंसान, वो भी आर्मी के कैंप के अंदर से कैसे गुम हो सकता है? हाँ? कैसे गुम हो सकता है? अगर ये बाहर से गुम हुआ तो ठीक है, आप लोग का रिस्पॉन्सिबिलिटी नहीं है। ये आप लोग का ही कैंपस के अंदर से गुम हुआ है। ꯃꯌꯥꯝ ꯄꯨꯝꯅꯃꯛꯀꯤ ꯃꯐꯝꯗ ꯑꯦꯝꯄꯇꯤ ꯅꯥꯎꯒꯤ ꯆꯦꯅꯦꯜꯗ ꯇꯔꯥꯝꯅ ꯑꯣꯛꯆꯔꯤ꯫ ꯃꯌꯥꯝ, ꯑꯩꯈꯣꯏ ꯃꯩꯇꯩ ꯍꯥꯏꯕ ꯖꯥꯇꯤꯁꯦ ꯌꯥꯝ ꯊꯤꯅ ꯋꯥꯗꯣꯔꯤꯀꯣ꯫ ꯍꯥꯏꯕꯗꯤ, ꯊꯥ 8 ꯐꯥꯕ ꯑꯉꯥꯡ ꯐꯥꯎꯗ ꯍꯥꯠꯂꯦ, ꯑꯗꯨꯒ ꯏꯁꯥꯒꯤ ꯆꯦꯡ, ꯐꯧ ꯈꯥꯎꯕ ꯆꯠꯄꯁꯨ ꯍꯥꯠꯂꯦꯀꯣ꯫ ꯑꯗꯨꯒ ꯑꯩꯈꯣꯏꯒꯤ ꯍꯧꯖꯤꯛ ꯖꯤꯔꯤꯗ ꯂꯩꯈꯤꯗ꯭ꯔꯤꯕ ꯅꯤꯄꯥꯜ ꯃꯥꯄꯜꯗꯨꯒꯤ ꯃꯇꯥꯡꯗꯁꯨ ꯑꯗꯨꯝ ꯏꯪꯈ꯭ꯔꯦ꯫ ꯑꯗꯨꯒ ꯑꯩꯅ ꯈ꯭ꯋꯥꯏ ꯉꯛꯏꯁꯦ, ꯍꯧꯖꯤꯛ ꯑꯃꯨꯛꯀ ꯃꯥꯡꯉꯤ ꯃꯤꯁꯦ, ꯑꯗꯨꯁꯨ ꯑꯥꯔꯃꯤꯒꯤ ꯀꯦꯝꯗꯒꯤ ꯃꯩꯇꯩ ꯃꯤ ꯑꯃ ꯃꯥꯡꯉꯤꯕ꯫ ꯑꯗꯨꯒ ꯑꯥꯔꯃꯤꯅꯁꯨ ꯍꯧꯖꯤꯛ ꯋꯥ ꯈꯪꯗꯕ ꯔꯦꯁꯄꯣꯟꯁꯤꯕꯜ ꯂꯧꯗꯦ꯫ ꯁꯤ ꯃꯇꯥꯡꯁꯤꯗꯤ ꯃꯌꯥꯝ ꯍꯥꯏꯗꯤ ꯀꯩꯅꯣ ꯇꯧꯕꯅꯦ꯫ ꯁꯤ ꯃꯇꯥꯡꯁꯤ ꯃꯌꯥꯝ ꯌꯥꯝ ꯊꯤꯅ ꯅꯨꯡꯉꯥꯏꯇꯦ, ꯃꯔꯝꯗꯤ ꯑꯩꯈꯣꯏ ꯃꯩꯇꯩꯁꯦ ꯄꯨꯔꯥ ꯐꯤꯕꯝ ꯑꯃꯗꯤ ꯇꯥꯗ꯭ꯔꯦꯀꯣ꯫ ꯑꯗꯨꯒ ꯑꯇꯣꯞ ꯑꯇꯣꯞꯄ ꯃꯩꯇꯩ ꯃꯌꯥꯝ ꯑꯃ ꯂꯩꯔꯝꯒꯅꯤ, ꯍꯥꯏꯕꯗꯤ ꯑꯩꯈꯣꯏꯗꯤ ꯁꯣꯛꯇꯦ, ꯃꯣꯏꯗ ꯁꯣꯛꯄꯅꯤ, ꯑꯩꯈꯣꯏ ꯇꯧꯗꯦ, ꯃꯣꯏ ꯇꯧꯕꯅꯤ ꯍꯥꯏꯅ ꯅꯨꯡꯉꯥꯏꯅ ꯂꯩꯊꯣꯛꯄꯀꯣ꯫ ꯇꯁꯦꯡꯅ ꯍꯥꯏꯔꯨꯔꯒꯗꯤꯀꯣ, ꯁꯥꯎꯗꯤ ꯁꯥꯎꯒꯅꯨꯀꯣ, ꯅꯣꯏꯁꯦ ꯑꯁꯦꯡꯕ ꯃꯩꯇꯩ ꯏ ꯑꯁꯦꯡꯕ ꯆꯦꯟꯕ ꯅꯠꯇꯦꯕ꯫ ꯑꯗꯨꯅ ꯅꯣꯏ ꯂꯦꯞꯅꯤꯡꯗ꯭ꯔꯤꯅꯦꯕ꯫ ꯃꯔꯝꯗꯤ ꯅꯣꯏꯒꯤ ꯐꯦꯃꯤꯂꯤꯗ ꯑꯣꯏꯗꯕꯅꯤꯅ, ꯅꯪꯒꯤ ꯅꯆꯤꯟ ꯅꯅꯥꯎꯗ ꯑꯣꯏꯗꯕꯅꯤꯅ, ꯑꯗꯨꯅ ꯅꯣꯏ ꯂꯦꯞꯅꯤꯡꯗꯦꯕ ꯑꯩꯈꯣꯏ ꯁꯤꯒꯤ ꯃꯩꯇꯩꯒꯤ ꯑꯣꯏꯕ ꯑꯋꯥꯕ ꯃꯇꯥꯡꯗ꯫ ꯃꯌꯥꯝ, ꯑꯩꯅ ꯍꯥꯏꯁꯤ ꯌꯥꯅꯤꯡꯉꯤ ꯌꯥꯅꯤꯡꯗꯦ ꯑꯗꯨꯝ ꯍꯥꯏꯕꯤꯔꯛꯑꯣꯀꯣ꯫ ꯍꯥꯏꯕꯗꯤ ꯑꯩ ꯅꯨꯡꯉꯥꯏꯔꯤ, ꯑꯩ ꯀꯝꯐꯣꯔꯠ ꯑꯣꯏ, ꯑꯩ ꯁꯦꯟ ꯄꯥꯏ, ꯑꯩ ꯃꯄꯥꯟ ꯂꯩ, ꯑꯩ ꯅꯨꯡꯉꯥꯏꯔꯤ, ꯁꯤꯅꯤꯕ ꯃꯌꯥꯝ ꯇꯧꯅꯩꯁꯦ꯫ ꯑꯗꯨꯗꯨꯅ ꯑꯩꯈꯣꯏ ꯃꯩꯇꯩꯁꯦ, ꯍꯥꯏꯕꯗꯤ ꯂꯩꯇ ꯂꯥꯏꯔꯕ, ꯑꯋꯥꯕ, ꯑꯗꯨꯒ ꯑꯁꯣꯟ ꯑꯅꯥ ꯏꯃꯨꯡꯒꯤ ꯏꯆꯤꯟ ꯏꯅꯥꯎꯁꯤꯡꯅ ꯉꯥꯛꯇꯅ ꯁꯦꯟꯗꯅ ꯍꯣꯠꯅꯔꯤꯅꯦꯕꯀꯣ꯫ ꯑꯗꯨꯒ ꯁꯦꯟꯖꯥꯎ ꯄꯥꯏꯕ ꯃꯌꯥꯝꯗꯤ ꯐꯨꯜ ꯀꯝꯐꯣꯔꯠꯇ ꯂꯩꯀꯣ, ꯁꯤꯃꯗꯤ ꯃꯌꯥꯝ ꯊꯥꯖꯕꯤꯔꯣ꯫ ꯑꯗꯨ ꯃꯌꯥꯝ, ꯍꯧꯖꯤꯛ ꯑꯥꯔꯃꯤꯒꯤ ꯀꯦꯝꯗ ꯑꯩꯈꯣꯏ ꯃꯩꯇꯩ ꯊꯕꯛ ꯁꯨꯕ ꯃꯤ ꯑꯃ ꯃꯥꯡꯉꯒꯗꯤ, ꯑꯗꯨꯗꯩ ꯍꯦꯟꯅ ꯃꯌꯥꯝ ꯀꯥꯏꯗꯗꯤ ꯃꯐꯝ ꯂꯩꯔꯤꯒꯦꯕ? ꯑꯗꯨꯅ ꯑꯩꯅ ꯈ꯭ꯋꯥꯏ ꯉꯛꯏꯁꯦ ꯃꯌꯥꯝ, ꯑꯩꯈꯣꯏꯒꯤ ꯑꯆꯧ ꯑꯆꯧꯕ ꯐꯝꯗ ꯂꯩꯕꯤꯔꯤꯕꯁꯤꯡꯁꯦ, ꯃꯣꯏ ꯍꯧꯖꯤꯛ ꯐꯥꯎꯗ ꯃꯩꯇꯩꯁꯦ ꯁꯤꯒꯦꯔꯥ ꯅꯥꯒꯦꯔꯥ ꯁꯨꯡꯌꯦꯡ ꯌꯦꯡꯗ꯭ꯔꯤꯁꯦ, ꯃꯁꯤ ꯀꯔꯝꯕ ꯃꯐꯝꯒꯤ ꯄꯣꯂꯤꯇꯤꯛꯁꯅꯣ ꯍꯥꯏꯅ ꯈꯪꯅꯤꯡꯉꯤ ꯍꯥꯏꯇꯥꯔꯦ꯫ ꯁꯦꯟꯇ꯭ꯔꯦꯜꯅꯁꯨ ꯃꯩꯇꯩꯒꯤ ꯑꯋꯥꯕꯗꯤ ꯌꯦꯡꯕꯤꯗꯦ꯫ ꯁꯝꯅ ꯍꯥꯏꯔꯕꯗ ꯃꯌꯥꯝ, ꯑꯩꯒꯤ ꯃꯔꯨꯞ ꯃꯄꯥꯡꯁꯤꯡꯅꯀꯣ, ꯁꯤꯗ ꯑꯁꯥꯝꯗ ꯄꯣꯛꯑ ꯆꯥꯎꯔꯦꯕ ꯑꯩꯗꯤꯀꯣ, ꯃꯣꯏꯅ ꯍꯥꯏꯁꯦ, "ꯀꯩꯅꯣ ꯅꯣꯏ ꯃꯩꯇꯩ ꯇꯧꯔꯤꯁꯦ?" ꯑꯗꯨꯒ "ꯅꯣꯏ ꯀꯩꯅꯣ ꯅꯣꯏꯗ ꯑꯋꯥꯕ ꯇꯥꯔꯤꯁꯦꯅ?" ꯌꯥꯝ ꯊꯤ ꯅꯨꯡꯉꯥꯏꯇꯦ, ꯄꯦꯟꯗꯦ ꯍꯥꯏꯕ꯫ ꯑꯩ ꯈꯨꯝꯐꯝ ꯈꯪꯗꯦꯕ ꯃꯌꯥꯝ꯫ ꯑꯗꯣ ꯑꯩꯈꯣꯏ ꯃꯩꯇꯩꯒꯤ ꯖꯥꯇꯤ, ꯑꯩꯈꯣꯏ ꯃꯁꯦꯟꯗꯤ ꯇꯣꯛꯁꯤꯕ, ꯃꯌꯥꯡꯅ ꯐꯥꯎꯗ, ꯑꯩꯈꯣꯏꯒꯤ ꯑꯁꯥꯝꯒꯤ ꯑꯩꯒꯤ ꯃꯔꯨꯞ ꯃꯄꯥꯡ ꯑꯁꯥꯃꯤꯁ ꯀꯥꯡꯕꯨꯅ ꯐꯥꯎꯗ ꯅꯨꯡꯉꯥꯏꯇꯕ ꯐꯣꯡꯗꯣꯛꯏꯕ꯫ ꯃꯌꯥꯝ, ꯁꯤꯗꯩꯁꯤꯒ ꯑꯩꯈꯣꯏ ꯑꯇꯣꯞꯄꯒꯤ ꯖꯥꯇꯤ ꯑꯃꯅ ꯑꯩꯈꯣꯏꯒꯤ ꯅꯨꯡꯉꯥꯏꯇꯕ ꯐꯣꯡꯗꯣꯛꯑꯒ, ꯑꯩꯈꯣꯏꯒꯤ ꯖꯥꯇꯤ ꯏꯁꯥꯒꯤ ꯃꯁꯦꯟ ꯃꯩꯇꯩ ꯑꯣꯏꯔꯒ, ꯃꯩꯇꯩ ꯏ ꯑꯃ ꯄꯥꯜꯂꯒ ꯑꯗꯨꯒꯤ ꯅꯨꯡꯉꯥꯏꯇꯕ ꯐꯣꯡꯗꯣꯛꯇꯕ ꯍꯥꯏꯁꯦ ꯌꯥꯝ ꯊꯤꯅ ꯏꯀꯥꯏꯅꯤꯡꯉꯥꯏꯅꯤ꯫ ꯑꯗꯨꯅ ꯑꯩꯈꯣꯏꯁꯦ ꯌꯨꯅꯤꯇꯤ ꯑꯃꯗꯤ ꯐꯠ ꯂꯥꯎ ꯂꯥꯛꯇ꯭ꯔꯦꯀꯣ꯫ ꯑꯩꯈꯣꯏꯁꯦ ꯆꯦꯠꯅ ꯑꯩꯈꯣꯏ ꯑꯃꯠꯇ ꯑꯣꯏꯕꯁꯦ ꯉꯝꯗ꯭ꯔꯦꯀꯣ꯫ ꯑꯗꯨꯒ ꯑꯩꯅ ꯉꯁꯤ ꯊꯦꯡꯅꯕ ꯚꯤꯗꯤꯑꯣꯗꯣ ꯌꯥꯝ ꯊꯤ ꯅꯨꯡꯉꯥꯏꯇꯦ꯫ ꯍꯥꯏꯕꯗꯤ ꯍꯧꯖꯤꯛꯀꯤ ꯃꯥꯡꯉꯤꯕ ꯃꯤꯁꯛꯁꯦ ꯉꯔꯥꯡꯗꯩ ꯃꯥꯡꯉꯤ ꯍꯥꯏ, ꯚꯤꯗꯤꯑꯣꯁꯦ ꯑꯩꯅ ꯍꯟꯖꯤꯟ ꯍꯟꯖꯤꯟ ꯌꯦꯡꯕꯗ ꯐꯪꯉꯦ, ꯅꯨꯡꯉꯥꯏꯔꯛꯇ꯭ꯔꯦ, ꯑꯩꯁꯨ ꯁꯦꯝꯃꯛꯄꯅꯦꯕ꯫ ꯑꯁꯤ ꯃꯤꯁꯦ ꯐꯪꯉꯔꯣꯏꯗ꯭ꯔꯥꯕ ꯁꯤꯅꯤ ꯑꯩꯅ ꯍꯥꯏꯁꯦ꯫ ꯃꯥꯒꯤꯁꯨ ꯐꯦꯃꯤꯂꯤ ꯂꯩꯔꯝꯒꯅꯤ, ꯃꯇꯨ ꯃꯆꯥ ꯂꯩꯔꯝꯒꯅꯤ, ꯃꯆꯤꯟ ꯃꯅꯥꯎ ꯂꯩꯔꯝꯒꯅꯤ, ꯃꯌꯥꯝ ꯑꯃ ꯐꯦꯃꯤꯂꯤ ꯂꯩꯔꯝꯒꯅꯤ꯫ ꯃꯥꯁꯨ ꯁꯨꯃꯥꯏꯅ ꯈꯪꯗꯅꯉꯩ ꯃꯥꯡꯈꯤꯗ꯭ꯔꯥꯕ? ꯑꯗꯨꯒ ꯃꯌꯥꯝ ꯚꯤꯗꯤꯑꯣꯗꯨ ꯌꯦꯡꯃꯤꯟꯅꯁꯤ꯫ ꯑꯩꯅ ꯈ꯭ꯋꯥꯏ ꯊꯥꯒꯠꯅꯤꯡꯉꯥꯏ ꯑꯗꯨꯒ ꯁꯞꯄꯣꯔꯠ ꯇꯧꯅꯤꯡꯉꯥꯏ ꯋꯥꯔꯤ ꯑꯃꯁꯨ ꯌꯥꯎꯋꯦ, ꯑꯗꯨꯒ ꯅꯨꯡꯉꯥꯏꯇꯕꯁꯨ ꯌꯥꯎꯋꯦ꯫ ꯚꯤꯗꯤꯑꯣꯁꯤ ꯌꯦꯡꯃꯤꯟꯅꯁꯤ ꯃꯌꯥꯝ꯫ ꯑꯩꯁꯨ ꯊꯦꯡꯅꯕꯅꯤ ꯁꯣꯁꯦꯜ ꯃꯦꯗꯤꯌꯥꯗ, ꯃꯌꯥꯝ ꯌꯦꯡꯃꯤꯟꯅꯁꯤ꯫ ꯑꯗꯨꯒ ꯃꯌꯥꯝ ꯑꯩꯒꯤ ꯄꯥꯎꯈꯨꯝꯗꯣ ꯍꯥꯏꯕꯤꯌꯨ꯫ अगर गलती से वो ꯑꯩꯈꯣꯏ ꯃꯤ ꯑꯃ ꯃꯅꯨꯡꯗ ꯃꯣꯏ ꯀꯨꯀꯤꯈꯩꯅ ꯐꯥꯖꯤꯟꯈ꯭ꯔꯦ꯫ ꯑꯗꯨꯒ ꯀꯨꯀꯤ ꯍꯧꯖꯤꯛ ꯐꯥꯎꯕ ꯑꯥꯔꯃꯤꯈꯩꯅ ꯃꯣꯏ ꯑꯗꯨꯝ ꯉꯥꯛ ꯁꯦꯟꯅꯗꯅ ꯂꯩꯔꯦ, ꯊꯥꯗꯣꯛꯇꯅ ꯑꯝꯇ ꯂꯩꯇ꯭ꯔꯦ꯫ ꯁꯤꯗꯤ ꯇꯁꯦꯡꯅ ꯃꯣꯏ ꯐꯖꯅ ꯀꯨꯀꯤ ꯃꯤꯆꯪ ꯆꯪꯉꯦꯅ ꯇꯥꯛꯂꯕꯅꯦꯕ꯫ ꯁꯤꯗꯤ ꯌꯥꯔꯣꯏ, ꯁꯤꯗꯤ ꯌꯥꯔꯣꯏꯕꯣ꯫ ꯑꯗꯨꯒ ꯅꯦꯠꯁꯤꯁꯨ ꯀꯨꯀꯤꯔꯣꯝꯗ ꯍꯥꯡꯕ ꯑꯣꯏ ꯂꯩꯔꯝꯃꯦꯅꯦ ꯁꯤꯗꯤ꯫ ꯂꯩꯃꯈꯣꯡꯗꯗꯤ ꯄꯨꯔꯥ ꯅꯦꯠꯁꯦ ꯌꯥ ꯂꯩꯔꯝꯃꯦ꯫ ꯑꯗꯨꯒ ꯑꯩꯈꯣꯏ ꯇꯝꯄꯥꯛꯔꯣꯝꯗꯅ ꯂꯣꯏ ꯊꯤꯡꯖꯤꯟꯕ, ꯏꯝꯐꯥꯜꯔꯣꯝꯗꯅ ꯂꯣꯏ ꯊꯤꯡꯖꯤꯟꯕ, ꯏꯁ ꯋꯦꯁ ꯂꯣꯏ ꯊꯤꯡꯖꯤꯟꯕ, ꯑꯗꯨꯒꯗꯤ ꯁꯤꯒꯅ ꯆꯤꯡꯔꯣꯝꯗꯅ ꯂꯣꯏ ꯅꯦꯠꯁꯦ ꯌꯥꯍꯟꯕ꯫ ꯁꯤꯗꯤ ꯌꯥꯝ ꯊꯤ ꯌꯥꯅꯤꯡꯗꯦ ꯃꯌꯥꯝ꯫ हाईवे मतलब कुकी लोग के हाईवे बना रखा है। आपकी गाड़ियाँ चेक कर ली, आपको जानता है। समझ रहे हो ना? फिर कैसे निकल गया? सारा चेक होने के बाद ये कैसा हो गया ये? तो अभी ये 1.5 साल से नहीं हुआ है हमारे लिए भी, ये हम भी सर्च ही कर रहे हैं। अभी मेरे को ये बताइए, अगर हम ये डिस्कशन करेंगे और आप ये पत्थर, आप एक बार सुनिए मेरी बात। आप यहाँ पे पत्थर लगा के, यहाँ पे मैन पावर ज्यादा हमें रखनी पड़ेगी। अभी सुनिए मेरी बात। जो आप लोग का काम है, वो प्रेशर ठीक है, बट मैं ये बोल रहा हूँ कि अगर आप ये कर रहे हो तो होगा क्या, बोल रहा हूँ कि यहाँ पे जो सर्च जो, नहीं, नहीं, कुछ नहीं कर रहा है। ये करने की यहाँ पे लकड़ी पड़ा। जो सर्च पार्टी है, वो ꯍꯦꯟꯃꯜꯂꯦꯍꯦ ꯃꯣꯏꯁꯦ꯫ ꯃꯤꯗꯨꯅ ꯑꯩꯈꯣꯏ ꯃꯅꯥꯛ ꯌꯧꯕꯗ ꯂꯧꯊꯣꯛꯀꯅꯤꯌꯣꯕ꯫ ꯃꯤꯗꯨꯅꯦꯕ ꯂꯨꯔꯤꯗꯨ꯫ ये देखिए ना, कैंटोनमेंट के अंदर ये हो रहा है। यहाँ पे लोग मर रहे हैं, इसलिए हमें बुलाया, यहाँ पे हमने पड़ा। ये आर्मी के अंदर ही हो रहा है। साहब, ये बताइए, इतने सालों से आप जाम यहाँ लड़ाई क्या हो रहा है? बैठिए, निकाल सकते हैं। तो नहीं, नहीं, ꯃꯌꯥꯝ ꯌꯧꯅꯔꯛꯂꯣ, ꯂꯩꯃꯈꯣꯡ, ꯂꯩꯃꯈꯣꯡ ꯑꯥꯔꯃꯤ ꯁ꯭ꯇꯦꯁꯟ ꯍꯦꯗꯀ꯭ꯋꯥꯔꯇꯔꯗ ꯃꯌꯥꯝ ꯌꯧꯅꯔꯛꯂꯣ꯫ ꯑꯩꯈꯣꯏ ꯃꯤ ꯑꯃ ꯃꯅꯨꯡꯗ ꯃꯣꯏ ꯀꯨꯀꯤꯈꯩꯅ ꯐꯥꯖꯤꯟꯈ꯭ꯔꯦ꯫ ꯑꯗꯨꯒ ꯀꯨꯀꯤ ꯍꯧꯖꯤꯛ ꯐꯥꯎꯕ ꯑꯥꯔꯃꯤꯈꯩꯅ ꯃꯣꯏ ꯑꯗꯨꯝ ꯉꯥꯛ ꯁꯦꯟꯅꯗꯨꯅ ꯂꯩꯔꯦ, ꯊꯥꯗꯣꯛꯇꯅ ꯑꯝꯇ ꯂꯩꯇ꯭ꯔꯦ꯫ ꯁꯤꯗꯤ ꯇꯁꯦꯡꯅ ꯃꯣꯏ ꯐꯖꯅ ꯀꯨꯀꯤ ꯃꯤꯆꯪ ꯆꯪꯉꯦꯅ ꯇꯥꯛꯂꯕꯅꯦꯕ꯫ ꯁꯤꯗꯤ ꯌꯥꯔꯣꯏ, ꯁꯤꯗꯤ ꯌꯥꯔꯣꯏꯕꯣ꯫ ꯑꯗꯨꯒ ꯅꯦꯠꯁꯤꯁꯨ ꯀꯨꯀꯤꯔꯣꯝꯗ ꯍꯥꯡꯕ ꯑꯣꯏ ꯂꯩꯔꯝꯃꯦꯅꯦ ꯁꯤꯗꯤ꯫ ꯂꯩꯃꯈꯣꯡꯗꯗꯤ ꯄꯨꯔꯥ ꯅꯦꯠꯁꯦ ꯌꯥ ꯂꯩꯔꯝꯃꯦ꯫ ꯑꯗꯨꯒ ꯑꯩꯈꯣꯏ ꯇꯝꯄꯥꯛꯔꯣꯝꯗꯅ ꯂꯣꯏ ꯊꯤꯡꯖꯤꯟꯕ, ꯏꯝꯐꯥꯜꯔꯣꯝꯗꯅ ꯂꯣꯏ ꯊꯤꯡꯖꯤꯟꯕ, ꯏꯁ ꯋꯦꯁ ꯂꯣꯏ ꯊꯤꯡꯖꯤꯟꯕ, ꯑꯗꯨꯒꯗꯤ ꯁꯤꯒꯅ ꯆꯤꯡꯔꯣꯝꯗꯅ ꯂꯣꯏ ꯅꯦꯠꯁꯦ ꯌꯥꯍꯟꯕ꯫ ꯁꯤꯗꯤ ꯌꯥꯝ ꯊꯤ ꯌꯥꯅꯤꯡꯗꯦ ꯃꯌꯥꯝ꯫ ꯂꯥꯏꯚ ꯊꯥꯏꯅꯤ ꯃꯥ꯫ ꯃꯤ ꯂꯣꯏ ꯀꯧꯒꯦ ꯍꯧꯖꯤꯛ꯫ ꯅꯪꯅꯦꯅ ꯄꯥꯈꯠꯂꯨꯔꯕꯅꯤ꯫ ꯄꯩꯁꯥꯗꯣ ꯃꯊꯛꯇ ꯂꯩꯍꯧꯕꯅꯤꯅ ꯃꯥꯅ ꯂꯥꯏ ꯊꯥꯗꯣꯛꯏꯕ꯫ ꯅꯈꯣꯏ ꯑꯗꯥꯏꯗꯤ ꯅꯦꯠ ꯑꯃꯐꯥꯎ ꯌꯥꯎꯗꯦ, ꯌꯦꯡ ꯐꯪꯉꯔꯣꯏ꯫ ꯂꯝ ꯂꯝꯗ ꯊꯥꯗꯣꯛꯑꯣ, ꯂꯝ ꯂꯝꯗ ꯊꯥꯗꯣꯛꯄꯤꯌꯣ, ꯂꯝ ꯂꯝꯗ ꯊꯥꯗꯣꯛꯄꯤꯌꯣ꯫ ꯃꯣꯏꯅ ꯁꯨꯃꯥꯏ ꯁꯨꯃꯥꯏꯅ ꯇꯧꯕ ꯀꯌꯥ ꯀꯌꯥꯅꯤ ꯃꯣꯏꯅ ꯇꯧꯔꯤꯁꯦ꯫ ꯔꯦꯁ ꯀꯥꯡꯕꯨꯁꯨ ꯌꯧꯁꯤꯜꯂꯛꯂꯦ꯫ ꯅꯣꯏ ꯑꯗꯣꯝꯒꯤ ꯁꯦꯛꯃꯥꯏ ꯂꯧꯕꯨꯛꯀꯤ ꯄꯥꯎ ꯑꯝꯇ ꯍꯥꯏꯕꯤꯌꯣꯅ꯫ कुछ बोला धरने के अलावा? तो आप लोग हम लोग पे ही लोड चला रहे हैं। गो बैक, आप लोग बैक कीजिए, आप लोग हम लोग के लिए नहीं है, कुकी के लिए। कुकी के घर में जाके GOC से बात करवाइए, GOC से बात। हम आप लोग से नहीं बात करना चाहते हैं, हमें डायरेक्ट GOC से बात करवाइए। GOC से नहीं तो कमांडिंग आप लोग के ही टेरिटरी के अंदर पे एक इंसान जो मिसिंग हुआ है, आप लोग सबके ऊपर भी इंसल्ट है ये। हाँ? मणिपुर के अंदर पे ये हेडक्वार्टर है ना, आर्मी का हेडक्वार्टर है। इतना सारा आर्मी होने के बावजूद भी एक इंसान, वो भी आर्मी के कैंप के अंदर से कैसे गुम हो सकता है? हाँ? कैसे गुम हो सकता है? अगर ये बाहर से गुम हुआ तो ठीक है, आप लोग का रिस्पॉन्सिबिलिटी नहीं है। ये आप लोग का ही कैंपस के अंदर से गुम हुआ है इंसान जो है, वो भी ऑन ड्यूटी पे, जब ड्यूटी कर रहा था तब, और टाइमिंग पे नहीं। ये बहुत शर्मनाक की बात है। हाँ, इतना सारा पूरा हेडक्वार्टर है ये लेमाखोंग तो आर्मी का, स्टिल आप लोग एक इंसान जो मिसिंग हो गया, किसी को पता ही नहीं है। और अभी तक, अभी कितना बज गया? कल से मिसिंग है, कल से मिसिंग वो इंसान जो है। हम लोग को जीओसी से बात करना है, आप लोग से बात कर कर वैसे ही फायदा नहीं है। जीओसी को बुलाइए, जीओसी को बुलाइए, हम लोग उनसे ही बात करेंगे। बुलाइए जीओसी को। ꯁꯨꯃꯥꯏꯅ ꯑꯩꯈꯣꯏ ꯁꯤꯁꯇꯔꯅ ꯍꯤꯟꯗꯤꯗ ꯐꯖꯅ ꯉꯥꯡꯕꯤꯕꯁꯦ, ꯁꯨꯃꯥꯏꯅ ꯁ꯭ꯃꯥꯔꯠ ꯑꯣꯏꯕ ꯍꯤꯟꯗꯤ ꯐꯖꯅ ꯁꯦꯡꯅ ꯊꯣꯛꯄ ꯑꯃ ꯃꯊꯧ ꯇꯥꯏ꯫ ꯃꯣꯏꯅ ꯉꯥꯡꯕꯗ ꯈꯨꯝꯗ꯭ꯔꯤꯗꯣ ꯃꯣꯏ ꯃꯔꯥꯜ ꯂꯩꯕꯒꯤꯅꯤ꯫ ꯑꯗꯨꯅ ꯁꯤꯁꯦ, ꯁꯤꯁꯇꯔ ꯏꯃꯥ ꯏꯕꯦꯜꯁꯤꯡꯗ ꯀꯩꯅꯣꯝ ꯍꯥꯏꯒꯦꯕ, ꯑꯩꯈꯣꯏꯅ ꯇꯧꯕ ꯂꯥꯟꯁꯦ, ꯑꯩꯈꯣꯏꯅ ꯍꯥꯏꯗꯤ ꯑꯗꯨꯒꯤ ꯑꯦꯒꯦꯟꯁꯇ ꯑꯩꯈꯣꯏꯒꯤ ꯔꯦꯂꯤ ꯆꯠꯀꯦꯔꯥ, ꯁ꯭ꯇ꯭ꯔꯥꯏꯛ ꯇꯧꯒꯦꯔꯥ, ꯑꯃ ꯇꯧꯒꯦꯔꯥ, ꯑꯩꯈꯣꯏꯗ ꯌꯥꯝ ꯁꯣꯛꯍꯜꯂꯤ, ꯃꯥꯡꯍꯜꯂꯤꯀꯣ꯫ ꯃꯣꯏꯅ ꯑꯗꯨꯝ ꯑꯉꯝꯕꯅꯤꯅ, ꯃꯣꯏꯅ ꯁꯔꯀꯥꯔ ꯄꯥꯏꯕꯅꯤꯅ ꯑꯗꯨꯝ ꯄꯋꯥꯔꯗꯣ ꯄꯨꯊꯣꯔꯛꯏꯀꯣ꯫ ꯑꯗꯨꯒ ꯃꯣꯏꯅ ꯈꯨꯝꯕ ꯉꯝꯗ꯭ꯔꯤꯗꯣ ꯃꯔꯥꯜ ꯑꯃꯗꯤ, ꯃꯔꯝ ꯑꯃꯗꯤ ꯂꯩꯅꯦꯕꯀꯣ꯫ ꯍꯥꯏꯕꯗꯤ ꯃꯣꯏꯒꯤ ꯑꯟꯗꯔꯗ ꯑꯩꯈꯣꯏ ꯃꯩꯇꯩ ꯃꯤ ꯑꯃꯅ ꯃꯄꯥꯟꯗ, ꯍꯧꯖꯤꯛꯀꯤ ꯁꯤꯁꯇꯔꯅ ꯍꯤꯟꯗꯤꯗ ꯑꯗꯨꯝ ꯐꯖꯅ ꯍꯥꯏꯀꯣ, ꯑꯗꯨꯃꯥꯏꯅ, ꯑꯗꯨꯗꯤ ꯄ꯭ꯔꯥꯎꯗ ꯇꯧꯋꯦ ꯁꯤꯁꯇꯔ꯫ ꯑꯗꯨꯃꯥꯏꯅ ꯍꯤꯟꯗꯤ ꯁꯦꯡꯅ ꯍꯦꯛ ꯉꯥꯡꯕ ꯃꯤ ꯑꯃꯃꯝꯗꯣ ꯑꯗꯨ ꯃꯃꯥꯡ ꯊꯥꯔꯒ ꯃꯣꯏꯒ ꯌꯩꯅꯕꯤꯌꯨꯕ꯫ ꯃꯩꯇꯩꯗ ꯉꯥꯡꯉ ꯃꯣꯏ ꯊꯣꯛꯄ ꯇꯧꯕꯗꯣ ꯑꯗꯨ ꯇꯧꯍꯟꯕꯤꯗꯕꯤꯗ ꯃꯣꯏ ꯍꯤꯟꯗꯤꯗ ꯐꯖꯅ ꯉꯥꯡꯉꯒꯀꯣ꯫ ꯁꯤꯁꯇꯔꯅ ꯍꯥꯏꯗꯣ ꯆꯨꯝꯃꯤꯕ, ꯃꯄꯥꯟꯗ ꯃꯥꯡꯉꯝꯃꯗꯤ ꯀꯩꯁꯨ ꯀꯥꯏꯗꯦꯕ꯫ ꯑꯗꯨ ꯅꯠꯇꯕꯤꯗ ꯃꯣꯏꯒꯤ ꯑꯥꯔꯃꯤ ꯀꯦꯝꯗ ꯃꯥꯡꯕꯅꯤꯅ ꯑꯗꯨꯗꯤ ꯃꯣꯏꯅ ꯔꯦꯁꯄꯣꯟꯁꯤꯕꯜ ꯂꯧꯐꯝ ꯊꯣꯛꯏꯕ ꯅꯠꯇ꯭ꯔꯥ? ꯃꯤꯗ ꯄꯨꯊꯣꯛꯄꯤꯐꯝ ꯊꯣꯛꯏꯕ꯫ ꯑꯗꯨ ꯄꯨꯊꯣꯛꯄꯤꯗ꯭ꯔꯒꯗꯤ ꯑꯗꯨꯗꯤ ꯃꯣꯏꯗꯁꯨ ꯑꯩꯈꯣꯏꯅ ꯑꯦꯛꯁꯟ ꯂꯧꯕ ꯌꯥꯔꯦ ꯍꯥꯏꯕ ꯇꯥꯔꯦꯀꯣ꯫ ꯑꯗꯨ ꯑꯦꯛꯁꯟ ꯂꯧꯕ ꯌꯥꯔꯦ ꯍꯥꯏꯁꯦ ꯑꯩꯈꯣꯏꯅ ꯄꯪꯂꯥꯎ ꯂꯥꯎꯔꯒ, ꯑꯗꯨꯒ ꯑꯩꯈꯣꯏꯒꯤ ꯃꯀꯣꯛ ꯊꯪꯉꯤꯕ, ꯑꯩꯈꯣꯏ ꯃꯩꯇꯩꯒꯤ ꯃꯀꯣꯛ ꯊꯪꯉꯤꯕ ꯅꯤꯡꯊꯧꯁꯤꯡꯅ ꯃꯣꯏꯅ ꯑꯃꯨꯛꯀ ꯑꯩꯈꯣꯏꯗ ꯑꯃꯨꯛ ꯈꯥꯝꯅꯕ ꯌꯦꯠꯁꯤꯜꯂꯛꯄꯗ ꯑꯩꯈꯣꯏꯗ ꯑꯃꯨꯛ ꯁꯣꯛꯂꯛꯑꯒꯗꯤ ꯑꯩꯈꯣꯏꯁꯦ ꯑꯋꯥꯕ ꯉꯥꯛꯇ ꯇꯥꯗꯣꯏꯅꯦꯕꯀꯣ꯫ ꯃꯌꯥꯝ, ꯏꯔꯥꯡ ꯊꯣꯛꯏꯁꯦ ꯔꯦꯂꯤ ꯆꯠꯀꯦꯔꯥ, ꯁ꯭ꯇ꯭ꯔꯥꯏꯛ ꯇꯧꯒꯦꯔꯥ, ꯑꯃ ꯇꯧꯒꯦꯔꯥꯀꯣ ꯃꯌꯥꯝ, ꯇꯧꯔꯤꯕ ꯃꯤꯁꯛꯁꯤꯡꯗꯣ ꯑꯋꯥꯕ ꯏꯃꯨꯡ ꯉꯥꯛꯇꯅꯤ꯫ ꯑꯗꯨꯒ ꯃꯣꯏꯁꯨꯅꯦ ꯀꯩꯊꯦꯜ ꯐꯝꯗꯕꯗ ꯅꯣꯡꯃꯗ ꯆꯔꯥ ꯍꯦꯟꯅꯗꯣꯏꯕ ꯀꯥꯡꯕꯨ ꯉꯥꯛꯇ, ꯅꯣꯡꯃꯒꯤ ꯆꯔꯥ ꯇꯥꯟꯕꯁꯨ ꯃꯌꯥꯝ ꯌꯥꯎꯔꯤꯅꯤꯀꯣ ꯏꯃꯥ ꯏꯕꯦꯜꯁꯤꯡꯁꯦ꯫ ꯑꯗꯨ ꯃꯣꯏꯅ ꯑꯗꯨ ꯇꯧꯔꯒ ꯋꯥ ꯅꯣꯝꯅꯤꯁꯦ ꯀꯔꯤꯒꯤꯅꯣ? ꯑꯗꯨꯒ ꯖꯤꯔꯤꯗ, ꯃꯅꯤꯄꯨꯔꯒꯤ ꯀꯥꯆꯤꯟꯗ ꯃꯃꯥ ꯑꯃꯅ ꯃꯆꯥꯗꯣ ꯄꯝꯃꯒ ꯐꯥꯈꯤꯕꯗ, ꯊꯥ 8 ꯐꯥꯕꯗꯣ, ꯑꯗꯨ ꯍꯥꯠꯄꯗ ꯏꯃꯥ ꯏꯕꯦꯜꯁꯤꯡꯅ ꯂꯥꯎꯗꯅ ꯀꯞꯄꯤꯁꯦ ꯀꯔꯤꯒꯤꯅꯣ? ꯁꯤꯅꯤ ꯑꯁꯦꯡꯕ ꯃꯩꯇꯩ ꯑꯃ ꯑꯣꯏꯕꯒꯤ, ꯃꯩꯇꯩ ꯑꯩꯈꯣꯏ ꯏ ꯃꯁꯦꯜ ꯑꯣꯏꯕꯒꯤ ꯅꯨꯡꯉꯥꯏꯇꯕ ꯏꯃꯥꯁꯤꯡꯅ ꯀꯞꯇꯅ ꯂꯥꯎꯅ ꯐꯣꯡꯗꯣꯛꯄꯤꯔꯤꯗꯣ, ꯑꯗꯨ ꯌꯥꯝ ꯊꯤꯅ ꯅꯨꯡꯁꯤ ꯍꯥꯏꯇꯥꯔꯦ꯫ ꯑꯗꯨꯗꯅꯤ ꯃꯩꯇꯩ ꯑꯃ ꯑꯣꯏꯕ ꯑꯩꯅ ꯆꯥꯎꯊꯣꯛꯆꯔꯤꯁꯦ ꯃꯌꯥꯝ꯫ ꯑꯗꯣ ꯃꯅꯤꯄꯨꯔꯒꯤ ꯄ꯭ꯔꯖꯥ ꯈꯛꯇꯒꯤ ꯅꯠꯇꯕ, ꯃꯄꯥꯟꯗ ꯂꯩꯔꯤꯕ ꯃꯩꯇꯩ ꯀꯣꯆꯤꯟ ꯀꯌꯥ ꯑꯣꯏꯒꯦꯔꯥꯀꯣ, ꯃꯣꯏꯒꯤ ꯃꯆꯥ ꯃꯁꯨ ꯊꯥ 8 ꯐꯥꯕ ꯑꯃ ꯍꯥꯠꯂꯗꯤ ꯀꯃꯥꯏꯅ ꯇꯧꯅꯤꯕ? ꯁꯤꯅꯤ ꯑꯩꯅ ꯍꯪꯅꯤꯡꯉꯤꯁꯦ꯫ ꯑꯗꯨꯅ ꯁꯤꯁꯦ ꯁꯔꯨꯛꯁꯦ ꯑꯣꯟꯂꯤ ꯃꯅꯤꯄꯨꯔ ꯈꯛꯇꯒꯤ ꯅꯠꯇꯕ, ꯃꯩꯇꯩ ꯃꯐꯝ ꯈꯨꯗꯤꯡꯗ ꯂꯩꯕ ꯂꯣꯏꯅꯃꯛꯅ ꯁꯔꯨꯛ ꯌꯥꯒꯗꯕꯅꯤ꯫ ꯑꯗꯨꯒ ꯏꯁꯥꯒꯤ ꯏꯆꯥ ꯏꯁꯨꯗ ꯊꯣꯛꯑꯗꯤ ꯀꯃꯥꯏꯅ ꯇꯧꯒꯅꯤ, ꯑꯗꯨꯃꯥꯏꯅ ꯈꯟꯒꯗꯕꯅꯦꯅ ꯍꯥꯏꯅꯤꯡꯉꯦ ꯍꯥꯏꯇꯥꯔꯦ ꯃꯌꯥꯝ꯫ ꯑꯩꯅ ꯍꯥꯏꯁꯦ ꯆꯨꯝꯃꯤ ꯆꯨꯝꯗꯦ ꯑꯗꯨꯝ ꯌꯥꯝ ꯍꯥꯏꯕꯤꯔꯛꯑꯣ꯫ ꯑꯩꯁꯨ ꯑꯈꯪ ꯑꯍꯩ ꯁꯥꯕ ꯌꯥꯝ ꯀꯩꯅꯣ ꯇꯧꯕ ꯅꯠꯇꯦ, ꯑꯗꯨꯕꯨ ꯑꯩꯅ ꯃꯩꯇꯩ ꯑꯃ ꯄꯣꯛꯑꯕꯅꯤꯅ ꯌꯥꯝ ꯊꯤꯅ ꯅꯨꯡꯁꯤꯖꯩ ꯑꯩ ꯏꯁꯥ ꯖꯥꯇꯤꯁꯦ꯫ ꯑꯗꯨꯅ ꯑꯋꯥꯕ ꯇꯥꯕꯗ ꯑꯩ ꯁꯔꯨꯛ ꯌꯥꯅꯤꯡꯉꯤ꯫ ꯑꯗꯨꯅ ꯑꯩ ꯁꯣꯁꯦꯜ ꯃꯦꯗꯤꯌꯥꯗꯒꯤ ꯊ꯭ꯔꯨꯗꯒꯤ ꯑꯗꯨꯝ ꯍꯥꯏꯖꯕꯅꯤꯀꯣ꯫ ꯑꯗꯨꯅ ꯃꯌꯥꯝ, ꯑꯗꯨꯅ ꯑꯩꯈꯣꯏ ꯃꯁꯦꯟꯅ ꯄꯨꯟꯕ ꯉꯝꯗꯕ, ꯑꯗꯨꯒ ꯑꯩꯈꯣꯏ ꯃꯁꯦꯟꯒꯤ ꯈꯠꯅ ꯆꯩꯅꯕ ꯃꯌꯥꯝꯗꯣ ꯎꯠꯊꯣꯔꯛꯄꯁꯦ, ꯁꯤ ꯌꯥꯝ ꯊꯤꯅ ꯏꯀꯥꯏꯅꯤꯡꯉꯥꯏꯅꯤ꯫ ꯑꯗꯨꯅ ꯎꯠꯊꯣꯛꯅꯤꯡꯗꯦ꯫ ꯌꯨꯝ ꯑꯃꯗ ꯈꯠꯅꯔꯒꯗꯤ ꯊꯪꯅꯕ ꯌꯨꯝꯁꯤꯡꯗ ꯎꯠꯊꯣꯛꯇꯕ ꯉꯝꯕ, ꯑꯩꯈꯣꯏ ꯃꯅꯨꯡꯗ ꯇꯨꯃꯤꯟ ꯊꯝꯕ, ꯉꯥꯏꯍꯥꯛ ꯂꯩ ꯐꯅꯈꯤꯅꯤ ꯑꯩꯈꯣꯏꯗꯤꯀꯣ꯫ ꯑꯗꯨ ꯎꯠꯊꯣꯛꯇꯕꯁꯦ ꯑꯁꯤ ꯌꯥꯝ ꯗꯔꯀꯥꯔ ꯇꯥꯏ꯫ ꯑꯗꯨꯅ ꯑꯩꯈꯣꯏ ꯃꯁꯦꯟꯒꯤ ꯅꯨꯡꯉꯥꯏꯇꯕꯁꯦ ꯎꯠꯊꯣꯛꯇꯕꯤꯗ ꯑꯩꯈꯣꯏ ꯑꯄꯨꯟꯕ ꯁꯛꯇꯝ ꯑꯃ ꯄꯨꯔꯛꯑꯒ ꯁꯤꯒꯨꯝꯕꯁꯦ ꯊꯦꯡꯅꯗ꯭ꯔꯒꯗꯤ ꯑꯩꯈꯣꯏꯁꯦ ꯌꯥꯝ ꯊꯤꯅ ꯐꯤꯕꯝ ꯇꯥꯔꯣꯏ ꯍꯥꯏꯕ ꯇꯥꯔꯦ ꯃꯌꯥꯝ꯫ ꯃꯔꯝꯗꯤ ꯄꯪꯁꯤꯗ ꯁꯤ, ꯄꯪꯃꯥꯡꯗ ꯃꯥꯡꯉꯤ, ꯀꯔꯤ ꯑꯣꯏꯅꯣ ꯀꯩꯝꯇ ꯈꯪꯗ꯭ꯔꯦ꯫ ꯊꯣꯛꯏꯕ ꯏꯃꯨꯡꯗꯣ ꯑꯗꯨꯗꯣ ꯏꯁꯥꯒꯤ ꯏꯃꯨꯡꯅꯤ ꯈꯟꯁꯦꯕꯀꯣ, ꯑꯗꯨꯗ ꯑꯗꯨꯝ ꯃꯌꯥꯝꯁꯨ ꯚꯥꯞ ꯇꯥꯕꯤꯒꯅꯦꯕ꯫ ꯑꯗꯨꯅ ꯃꯌꯥꯝ, ꯁꯤ ꯃꯇꯥꯡꯁꯦ ꯍꯧꯖꯤꯛꯀꯤ ꯃꯤ ꯑꯩꯈꯣꯏꯒꯤ ꯃꯤꯁꯛ ꯑꯃ ꯃꯥꯡꯉꯤꯁꯦ, ꯃꯁꯤ ꯃꯇꯥꯡꯁꯦ ꯆꯞꯁꯤ, ꯑꯗꯨꯒ ꯃꯥ ꯄꯨꯊꯣꯛꯍꯟꯅꯕ ꯍꯣꯠꯅꯁꯤ꯫ ꯄꯨꯊꯣꯛꯇ꯭ꯔꯒꯗꯤ ꯑꯂꯣꯏꯕꯤꯗ ꯇꯧꯒꯗꯕꯅꯦ꯫ ꯏꯪꯊꯈ꯭ꯔꯅꯤ ꯅꯠꯇ꯭ꯔꯗꯤ, ꯑꯗꯨꯒ ꯐꯔꯛ ꯊꯤ ꯇꯥꯔꯅꯤ꯫ ꯑꯩꯈꯣꯏ ꯑꯗꯨꯝ ꯁꯨꯃꯥꯏꯅ ꯁꯣꯛꯂꯛꯀꯅꯤ ꯍꯥꯏꯕ ꯇꯥꯔꯦ ꯃꯌꯥꯝ꯫ ꯁꯤꯅꯤ ꯃꯌꯥꯝ, ꯑꯩ ꯚꯤꯗꯤꯑꯣꯁꯦ ꯑꯩ ꯌꯦꯡꯉꯛꯄ ꯀꯥꯟꯗꯀꯣ, ꯅꯨꯡꯉꯥꯏꯕ ꯁꯨꯡꯈꯪ ꯈꯪꯗꯦ ꯍꯥꯏꯕ ꯇꯥꯔꯦ꯫ ꯑꯩꯈꯣꯏꯒꯤ ꯃꯩꯇꯩ ꯍꯥꯏꯕ ꯖꯥꯇꯤꯁꯤꯒ ꯊꯣꯛꯏꯕ ꯑꯋꯥꯕꯁꯦ, ꯊꯣꯛꯏꯕ ꯏꯃꯥ ꯏꯕꯦꯜꯁꯤꯡꯗꯣ ꯆꯥꯔꯛꯏꯔꯥ ꯆꯥꯔꯛꯇ꯭ꯔꯤꯔꯥ ꯈꯪꯗꯕꯤꯗ ꯔꯦꯂꯤꯒ ꯊꯣꯛꯇꯅ ꯑꯩꯈꯣꯏ ꯃꯤ ꯃꯥꯡꯈ꯭ꯔꯦ, ꯃꯁꯥꯒꯤ ꯌꯨꯝꯒꯤ ꯅꯠꯇ꯭ꯔꯁꯨ ꯏꯁꯥꯒꯤꯗꯃꯛ ꯈꯜꯂꯒ, ꯁꯨꯃꯥꯏꯅ ꯈꯜꯂꯒ ꯑꯩꯈꯣꯏ ꯂꯦꯞꯃꯤꯟꯅꯗ꯭ꯔꯒꯗꯤ ꯌꯥꯝ ꯊꯤꯅ ꯋꯥꯗꯣꯔꯤ ꯑꯩꯈꯣꯏꯁꯦ꯫ ꯑꯗꯨꯅ ꯗꯥꯏꯇꯁꯦ ꯑꯣꯟꯂꯤ ꯑꯩꯈꯣꯏꯒꯤ ꯉꯥꯛꯄꯤꯔꯤꯕ ꯈꯨꯟ ꯉꯥꯛꯄ ꯈꯪꯗꯦ, ꯑꯔꯥꯝꯕꯥꯏ ꯈꯪꯗꯦ, ꯑꯇꯣꯞꯄ ꯑꯩꯈꯣꯏꯒꯤ ꯏꯃꯥ ꯂꯩꯕꯥꯛꯀꯤꯗꯃꯛ ꯀꯠꯊꯣꯛꯄꯤꯕ ꯄꯥꯔꯇꯤ, ꯃꯣꯏ ꯃꯌꯥꯝꯒꯤ ꯈꯛꯇ ꯅꯠꯇꯦ, ꯑꯩꯈꯣꯏ ꯂꯣꯏꯅꯃꯛꯀꯤꯁꯨ ꯑꯗ ꯗꯥꯏꯅꯤ꯫ ꯑꯗꯨꯅ ꯑꯩꯈꯣꯏ ꯂꯣꯏꯅꯃꯛ ꯄꯨꯜꯂꯒ ꯆꯞ ꯃꯥꯟꯅꯅ ꯂꯥꯟ ꯑꯁꯦ ꯊꯦꯡꯅꯕ ꯇꯥꯅꯦꯅ ꯍꯥꯏꯖꯅꯤꯡꯉꯤ꯫ ꯁꯤꯅꯤ ꯑꯃꯨꯛꯇ ꯏꯅꯥꯎꯅ ꯍꯥꯏꯖꯅꯤꯡꯕꯗꯤ ꯃꯌꯥꯝ, ꯑꯩꯈꯣꯏ ꯑꯃꯠꯇ ꯑꯣꯏꯁꯤ, ꯑꯗꯨꯒ ꯃꯁꯤꯒꯨꯝꯕꯁꯦ ꯊꯣꯛꯄ ꯀꯥꯟꯗ ꯑꯩꯈꯣꯏ ꯐꯖꯅ ꯆꯠꯍꯧꯁꯤ, ꯅꯠꯇ꯭ꯔꯗꯤ ꯍꯧꯖꯤꯛꯀꯤ ꯃꯥꯡꯉꯤꯕ ꯃꯤꯁꯛꯁꯦ ꯑꯗꯨꯝ ꯃꯐꯝ ꯈꯪꯗꯅ ꯃꯥꯡꯈ꯭ꯔꯒꯗꯤ ꯈꯔꯅꯤ ꯂꯩꯔ ꯑꯗꯨꯝ ꯀꯥꯎꯊꯣꯛꯅꯈꯤꯅꯤ ꯃꯌꯥꯝꯁꯦꯀꯣ꯫ ꯑꯗꯨꯒꯨꯝꯕꯗꯣ ꯊꯣꯛꯍꯜꯂꯣꯏꯁꯤ꯫ ꯑꯗꯨꯅ ꯍꯧꯖꯤꯛꯀꯤ ꯊꯣꯛꯏꯕ ꯃꯐꯝꯗ ꯏꯁꯨ ꯊꯣꯛꯏꯁꯦ, ꯃꯁꯤ ꯐꯖꯅ ꯆꯠꯄꯤꯁꯤ, ꯆꯠꯄꯤꯌꯨ ꯍꯥꯏꯅ ꯍꯥꯏꯖꯅꯤꯡꯉꯤ, ꯑꯩꯅ ꯑꯥꯗ ꯂꯩꯇꯕꯅꯤꯅ꯫ ꯑꯗꯨꯅ ꯃꯌꯥꯝ ꯁꯤ ꯃꯇꯥꯡꯗ ꯅꯨꯡꯉꯥꯏꯇꯦ꯫ ꯑꯗꯨꯒ ꯁꯨꯝ ꯁꯨꯃꯥꯏꯅ ꯊꯣꯛꯂꯛꯄꯁꯦ, ꯃꯁꯤ ꯊꯤꯡꯅꯕ ꯍꯣꯠꯅꯁꯤ ꯍꯥꯏꯔꯒ ꯉꯁꯤꯒꯤ ꯃꯁꯤ ꯚꯤꯗꯤꯑꯣꯁꯦ ꯑꯁꯤ ꯃꯇꯥꯡꯁꯤ ꯂꯣꯏꯁꯤꯟꯖꯔꯒꯦ ꯃꯌꯥꯝ꯫